ꯑꯣꯏꯔꯞ ꯇꯧꯕ ꯖꯒꯥ ꯑꯃꯗ ꯈꯨꯟ ꯃꯆꯥ ꯑꯃ ꯂꯩꯔꯝꯃꯤ꯫ ꯈꯨꯟ ꯑꯁꯤꯗ ꯂꯩꯔꯤꯕ ꯃꯤꯑꯣꯏ ꯈꯔ ꯑꯁꯤ ꯌꯥꯝꯅ ꯅꯨꯡꯁꯤꯅꯅ ꯑꯔꯩ ꯂꯩꯇ ꯇꯥꯊꯣꯛ ꯇꯥꯁꯤꯟ ꯇꯧꯅꯗꯨꯅ ꯂꯩꯔꯝꯃꯤ꯫ ꯈꯨꯜ ꯑꯁꯤꯗ ꯁꯦꯟꯖꯥꯎ ꯄꯥꯏꯕ ꯅꯨꯄꯤ ꯊꯤꯕ ꯈꯪꯗꯕ ꯄꯥꯈꯪ ꯑꯔꯤꯕ ꯑꯃ ꯂꯩꯔꯝꯃꯤ꯫ ꯃꯃꯥ ꯃꯄꯥ ꯑꯍꯟ ꯑꯣꯏꯁꯤꯜꯂꯛꯂꯦ꯫ ꯃꯆꯤꯟ ꯃꯅꯥꯎ ꯑꯅꯤ ꯁꯨꯅ ꯂꯩꯕ ꯅꯠꯇꯦ, ꯃꯇꯣꯝꯇ ꯄꯣꯛꯄꯅꯤ꯫ ꯃꯃꯥꯒꯤ ꯃꯄꯥꯒꯤ ꯑꯇꯥꯡꯕ ꯃꯆꯥꯅꯨꯄꯥꯅꯤ ꯍꯥꯏꯅ ꯃꯃꯤꯡꯁꯨ ꯑꯇꯥꯡꯕ ꯍꯥꯏꯅ ꯀꯧꯔꯝꯃꯤ꯫ ꯑꯇꯥꯡꯕꯁꯤ ꯅꯨꯄꯤ ꯑꯃꯇ ꯍꯟꯅ ꯌꯦꯡꯉꯨ ꯍꯥꯏꯕ ꯌꯥꯗꯦ꯫ ꯃꯃꯥ ꯃꯄꯥꯅ ꯃꯆꯥꯅꯨꯄꯥ ꯑꯇꯥꯡꯒꯤ ꯅꯨꯄꯤ ꯍꯥꯏꯕ ꯆꯠꯂꯤ꯫ ꯅꯨꯄꯤꯅ ꯌꯥꯔꯛꯑꯁꯨ ꯑꯇꯥꯡꯅꯗꯤ ꯑꯃꯠꯇ ꯍꯦꯛ ꯌꯥꯔꯝꯗꯦ꯫ ꯃꯍꯥꯛꯅ ꯌꯥꯗ꯭ꯔꯤꯕ ꯑꯁꯤꯁꯨ ꯑꯇꯩꯒꯤ ꯅꯠꯇꯦ, ꯃꯍꯥꯛꯅ ꯄꯤꯁꯛ ꯄꯤꯛꯂꯤꯉꯩ ꯃꯇꯝꯗ ꯇꯤꯟꯅꯔꯛꯈꯤꯕ ꯅꯨꯄꯤ ꯃꯆꯥ ꯑꯃ ꯂꯩꯔꯝꯃꯤ꯫ ꯅꯨꯄꯤ ꯃꯆꯥ ꯑꯁꯤꯅ ꯑꯇꯥꯡꯕꯨꯗꯤ ꯏꯆꯝ ꯆꯝꯅ ꯈꯟꯈꯤ꯫ ꯆꯥꯎꯔꯛꯑꯕ ꯄꯥꯈꯪ ꯂꯩꯁꯥ ꯐꯥꯔꯛꯂꯕ ꯃꯇꯝꯗ ꯅꯨꯄꯤ ꯑꯁꯤ ꯂꯨꯍꯣꯡꯈꯤꯔꯝꯃꯤ ꯑꯇꯣꯞꯄ ꯅꯨꯄꯥꯒ꯫ ꯃꯃꯥ ꯃꯄꯥꯁꯤꯡꯅ ꯍꯥꯏꯅ ꯁꯤꯡꯅꯗꯨꯅ ꯑꯇꯥꯡꯕ ꯅꯨꯄꯤ ꯃꯆꯥ ꯑꯁꯤ ꯂꯨꯍꯣꯡꯈꯤꯕꯗꯒꯤ ꯅꯨꯄꯤ ꯑꯃꯠꯇ ꯍꯟꯅ ꯌꯦꯡꯉꯨ ꯍꯥꯏꯕ ꯌꯥꯈꯤꯗꯕꯅꯤ꯫ ꯂꯨꯍꯣꯡꯕꯁꯤꯁꯨ ꯃꯥꯅ ꯄꯥꯝꯂꯝꯗꯦ꯫ ꯃꯆꯥꯅꯨꯄꯥ ꯑꯇꯥꯡꯕꯒꯤ ꯃꯇꯧ ꯑꯁꯤꯗ ꯃꯃꯥ ꯃꯄꯥ ꯑꯣꯏꯔꯤꯕ ꯃꯈꯣꯏ ꯑꯅꯤꯗꯤ ꯑꯁꯨꯛꯀꯤ ꯃꯇꯤꯛ ꯃꯊꯥ ꯁꯥꯔꯝꯃꯤ꯫ ꯄꯨꯝꯅꯃꯛ ꯑꯣꯏꯗꯨꯅꯁꯨ ꯑꯇꯥꯡꯕ ꯃꯃꯥ ꯃꯄꯥꯒꯤ ꯁꯦꯕꯥꯗꯤ ꯅꯤꯡꯊꯤꯅ ꯇꯧꯔꯝꯃꯤ꯫ ꯃꯃꯥ ꯃꯄꯥꯅ ꯅꯨꯡꯁꯤꯔꯣꯏꯗꯕ ꯅꯨꯡꯉꯥꯏꯔꯣꯏꯗꯕ ꯊꯕꯛꯁꯨ ꯃꯍꯥꯛꯅ ꯇꯧꯔꯝꯗꯦ꯫ ꯁꯨꯞꯅꯇꯪꯒꯤ ꯃꯍꯥꯛꯅ ꯃꯃꯥ ꯃꯄꯥꯅ ꯌꯥꯅꯤꯡꯗꯕ ꯊꯕꯛ ꯍꯥꯏꯕꯕꯨ ꯂꯨꯍꯣꯡꯕ ꯌꯥꯗꯕ ꯑꯁꯤꯅꯤ꯫ ꯂꯩꯀꯥꯏꯒꯤ ꯑꯍꯟꯁꯤꯡꯅꯁꯨ ꯑꯇꯥꯡꯕꯁꯤ ꯐꯩ ꯈꯟꯗꯨꯅ ꯃꯆꯥꯁꯤꯡ ꯑꯃꯗꯤ ꯃꯈꯣꯏꯒꯤ ꯃꯔꯤ ꯃꯇꯥꯒꯤ ꯃꯆꯥ ꯑꯃꯁꯨ ꯑꯇꯥꯡꯕꯗ ꯑꯣꯏꯅꯕ ꯇꯧꯔꯝꯃꯤ꯫ ꯑꯗꯨꯕꯨ ꯃꯌꯥꯝ ꯑꯁꯤ ꯑꯇꯥꯡꯕ ꯑꯃꯠꯇ ꯍꯦꯛ ꯌꯥꯔꯝꯗꯦ꯫ ꯑꯇꯥꯡꯕꯒ ꯂꯨꯅ ꯇꯤꯟꯅꯖꯕ ꯃꯔꯨꯞ ꯑꯃꯁꯨ ꯂꯩꯔꯝꯃꯤ꯫ ꯃꯍꯥꯛꯁꯨ ꯑꯇꯥꯡꯕꯒꯨꯝꯅ ꯅꯨꯄꯤ ꯊꯤꯔꯝꯗꯦ꯫ ꯅꯣꯡꯃꯒꯤ ꯅꯨꯃꯤꯠꯅꯤ, ꯑꯇꯥꯡꯕ ꯑꯃꯗꯤ ꯃꯍꯥꯛꯀꯤ ꯃꯔꯨꯞ ꯊꯣꯏꯕꯒ ꯃꯈꯣꯏ ꯑꯅꯤ ꯂꯧꯕꯨꯛꯇ ꯂꯥꯛꯂꯝꯃꯤ꯫ ꯑꯇꯥꯡꯕ, ꯅꯈꯣꯏ ꯂꯧꯕꯨꯛꯁꯤꯗꯤ ꯑꯣꯟꯊꯣꯛꯅ ꯆꯥꯎꯈ꯭ꯔꯦ꯫ ꯀꯩꯅꯣ ꯑꯁꯨꯛ ꯌꯥꯝ ꯆꯥꯎꯕ ꯂꯧꯕꯨꯛꯁꯤꯗ ꯑꯩꯈꯣꯏꯅꯤꯅ ꯊꯕꯛ ꯁꯨꯁꯤꯅ ꯂꯥꯛꯏꯁꯤꯕꯣ? ꯅꯨꯡꯁꯥꯅꯒ ꯅꯨꯡꯁꯥ ꯁꯥꯕꯅꯦ, ꯑꯩꯗꯤ ꯑꯣꯟꯊꯣꯛ ꯇꯟꯗꯧꯔꯤꯗ꯫ ꯑꯇꯥꯡꯕꯅ ꯇꯜꯂꯤꯅ ꯇꯣꯛꯂꯗꯤ ꯀꯗꯥꯏꯗꯒꯤ ꯑꯩꯈꯣꯏ ꯆꯥꯛ ꯆꯥꯅꯤ? ꯊꯣꯏꯕ, ꯉꯥꯏꯈꯣꯅꯤ, ꯉꯔꯥꯡ ꯅꯈꯣꯏ ꯃꯥꯒ ꯌꯥꯝ ꯀꯟꯅ ꯈꯟꯅꯔꯤꯗꯨꯕꯨ ꯀꯩꯒꯤꯅꯣ? ꯑꯩꯅꯦ ꯅꯣꯏꯗ ꯂꯥꯛꯑꯝꯕꯅꯤ, ꯅꯪꯒ ꯈꯟꯅꯍꯧꯕꯗꯨꯗ ꯑꯗꯨꯝ ꯌꯨꯝꯗ ꯍꯜꯂꯕ꯫ ꯉꯔꯥꯡ ꯍꯥꯏꯁꯤ ꯅꯨꯡꯊꯤꯟꯒꯤꯗꯨꯔꯣ ꯍꯥꯏꯁꯦ? ꯇꯣꯛꯁꯦ ꯑꯇꯥꯡꯕ, ꯑꯗꯨꯒꯤ ꯋꯥꯗꯣ ꯑꯃꯨꯛ ꯍꯟꯅꯅꯦ ꯍꯪꯂꯛꯀꯅꯨ ꯑꯩꯉꯣꯟꯗ꯫ ꯈꯪꯅꯤꯡꯕꯩ ꯍꯪꯉꯤꯅꯤꯅꯦ, ꯈꯪꯅꯤꯡꯗ꯭ꯔꯗꯤ ꯍꯪꯂꯣꯏ꯫ ꯅꯠꯇꯦ, ꯀꯩꯗꯧꯕ ꯌꯥꯎꯒꯦ ꯍꯥꯏꯕ? ꯊꯣꯏꯕ ꯅꯣꯛꯃꯤ ꯅꯣꯛꯃꯤ ꯇꯧꯔꯒ ꯑꯇꯥꯡꯕꯗ ꯌꯦꯡꯂꯒ ꯍꯥꯏꯔꯛꯂꯝꯃꯤ꯫ ꯑꯩꯈꯣꯏ ꯏꯃꯥꯅ ꯑꯩꯁꯦ ꯌꯨꯝ ꯄꯥꯜꯂꯣꯏꯌꯦ, ꯂꯨꯍꯣꯡꯉꯣꯏꯌꯦ, ꯅꯨꯄꯤ ꯑꯐꯕ ꯑꯃ ꯂꯩꯔꯤꯌꯦ꯫ ꯅꯠꯇꯦ, ꯑꯩꯁꯦ ꯀꯩꯒꯤꯅꯣ ꯃꯣꯏꯅ ꯑꯁꯨꯛ ꯌꯥꯝ ꯂꯨꯍꯣꯡꯍꯟꯅꯤꯡꯉꯤꯁꯤꯕꯣ? ꯅꯠꯇꯦꯅꯤ, ꯅꯨꯄꯤ ꯊꯤꯗ꯭ꯔꯗꯤ ꯑꯩꯈꯣꯏꯁꯦ ꯍꯤꯡꯕ ꯌꯥꯗꯕ꯭ꯔꯥ ꯍꯥꯏꯔꯤꯅꯤꯅꯦ꯫ ꯉꯔꯥꯡꯅꯦ ꯑꯩꯈꯣꯏ ꯏꯃꯥꯅ ꯉꯥꯡꯉꯤꯁꯦ ꯑꯩꯗ ꯅꯠꯇꯦꯀꯣ, ꯅꯪꯁꯨ ꯌꯥꯎꯔꯤꯕꯅꯤ꯫ ꯀꯩꯅꯣ ꯌꯥꯝ ꯍꯥꯏꯕꯅꯤ꯫ ꯑꯇꯥꯡꯕ ꯉꯛꯅ ꯀꯔꯤ? ꯑꯩꯁꯨ? ꯀꯩꯒꯤ ꯍꯥꯏꯕ? ꯑꯁ, ꯅꯨꯄꯤ ꯊꯤꯕ ꯑꯣꯏꯔꯝꯅꯤꯅꯦ꯫ ꯃꯥꯅꯤ ꯀꯩꯅꯣ, ꯅꯨꯄꯤꯒꯤ ꯅꯠꯇ꯭ꯔꯗꯤ ꯃꯣꯏ ꯋꯥꯔꯤ ꯑꯝꯇ ꯂꯩꯇ꯭ꯔꯤ꯫ ꯑꯅꯤꯗꯨ ꯃꯃꯥꯏ ꯃꯃꯤꯠ ꯂꯩꯈꯣꯝ ꯏꯇꯩ ꯅꯨꯡꯁꯥ ꯁꯥꯈ꯭ꯔꯕꯗꯨꯗ ꯂꯧꯕꯨꯛꯇꯨꯗ ꯋꯥꯔꯤ ꯁꯥꯟꯅꯗꯅ ꯊꯕꯛ ꯇꯧꯔꯤ꯫ ꯍꯌꯦꯡꯒꯨꯝꯕ ꯅꯨꯃꯤꯠ ꯅꯤꯅꯤꯃꯨꯛ ꯂꯩꯔꯗꯤ ꯂꯧꯁꯦ ꯂꯤꯡꯕ ꯌꯥꯔꯅꯤ꯫ ꯌꯥꯕ ꯌꯥꯔꯦ, ꯑꯗꯣ ꯍꯜꯂꯁꯤ, ꯑꯩ ꯁꯥꯕꯗ ꯌꯥꯗ꯭ꯔꯦ꯫ ꯍꯣꯏ, ꯑꯩꯁꯨ ꯉꯁꯥꯏꯅ ꯍꯜꯂꯁꯦ ꯍꯥꯏꯅꯤꯡꯉꯕꯅꯤ, ꯅꯪꯒꯤ ꯈꯜ ꯑꯗꯨꯝ ꯂꯩꯔꯅꯤ꯫ ꯑꯗꯣ ꯑꯇꯥꯡꯕ, ꯑꯩ ꯀꯩꯅꯣꯝꯇ ꯍꯪꯒꯦ, ꯀꯨꯏꯔꯕꯅꯤ ꯑꯩꯅ ꯍꯪꯒꯦ ꯈꯜꯂꯛꯏꯁꯦ꯫ ꯑꯗꯣ ꯑꯩꯅ ꯍꯪꯗꯣꯏ ꯋꯥꯁꯤ ꯀꯩꯒꯨꯝꯕ ꯍꯦꯛ ꯍꯪꯂꯨꯕꯗꯅꯦ ꯅꯪꯅ ꯀꯩ ꯍꯥꯏꯔꯛꯅꯤ ꯈꯟꯕꯗ ꯑꯩ ꯍꯪꯕ ꯇꯜꯂꯝꯅꯤꯅꯦ꯫ ꯑꯗꯣ ꯈꯪꯁꯨ ꯌꯥꯝ ꯈꯪꯅꯤꯡꯉꯤꯕ ꯑꯩꯁꯦ꯫ ꯀꯩꯅꯣ, ꯀꯩ ꯍꯪꯒꯦ ꯈꯜꯂꯤꯅꯣ? ꯀꯣꯛ ꯀꯩꯅꯣ, ꯑꯉꯥꯡ ꯃꯆꯥꯗꯧꯅ ꯀꯣꯏꯊꯣꯛꯂ ꯂꯩꯔꯅꯤ꯫ ꯍꯣꯏꯁꯦ, ꯅꯪꯅ ꯑꯗꯨꯝꯅ ꯍꯥꯏꯔꯕꯅꯤꯅ ꯍꯪꯂꯒꯦ꯫ ꯑꯇꯥꯡꯕ, ꯅꯪꯁꯤ ꯇꯁꯦꯡꯅ ꯅꯨꯄꯤ ꯊꯤꯔꯔꯣꯏꯗ꯭ꯔꯣ? ꯀꯩꯒꯤꯅꯣ ꯅꯪꯅ ꯑꯃꯣꯗꯨ ꯍꯪꯉꯛꯏꯗꯨꯅ? ꯊꯣꯏꯅꯨꯗꯤ ꯃꯆꯥ 2 ꯂꯩꯈ꯭ꯔꯦ, ꯑꯗꯨꯁꯨ ꯅꯨꯄꯤ ꯑꯃꯒ ꯅꯨꯄꯥ ꯑꯃꯒ꯫ ꯂꯩꯁꯥꯕꯤ ꯄꯥꯈꯪ ꯐꯥꯎꯕ ꯐꯥꯈꯤꯗꯧꯔꯦ ꯃꯆꯥ 2ꯗꯣ ꯂꯣꯏꯅ꯫ ꯃꯁꯤꯗ ꯅꯪꯅ ꯃꯥꯒꯤ ꯋꯥꯈꯜꯗ ꯇꯧꯗꯨꯅ ꯍꯧꯖꯤꯛ ꯐꯥꯎꯕ ꯂꯨꯍꯣꯡꯗꯕꯤ ꯂꯩꯔꯤꯁꯤ꯫ ꯈꯜꯂꯨꯔꯒ ꯑꯩꯅꯦ ꯅꯪꯒꯤ ꯅꯇꯧꯁꯤꯗ ꯌꯥꯝ ꯁꯥꯎꯅꯤꯡꯂꯤꯀꯣ꯫ ꯑꯩꯒꯤ ꯋꯥꯕꯨꯗꯤ ꯇꯣꯛꯈꯣꯅꯦ ꯊꯣꯏꯕ, ꯅꯪꯗꯤ ꯀꯩ ꯈꯜꯂꯤꯅꯣ? ꯈꯪꯗꯦ, ꯑꯩꯁꯤꯅ ꯀꯔꯤ ꯈꯜꯂꯤꯅꯣ? ꯑꯄꯥꯝꯕ ꯅꯨꯡꯖꯥ ꯑꯃꯠꯇ ꯍꯦꯛ ꯊꯦꯡꯅꯗꯦ꯫ ꯊꯃꯣꯏꯅ ꯈꯣꯏꯗꯥꯕ ꯄꯥꯝꯖꯕ ꯑꯃ ꯍꯦꯛ ꯊꯦꯡꯅꯔꯕ ꯏꯃꯤꯠꯁꯤꯅ ꯍꯦꯛ ꯎꯕꯁꯨ ꯐꯪꯗ꯭ꯔꯤ, ꯊꯦꯡꯅꯗꯦ꯫ ꯑꯗꯨꯅꯅꯦ ꯂꯨꯍꯣꯡꯕ ꯇꯜꯂꯦ꯫ ꯑꯉꯥꯡ ꯃꯆꯥꯃꯛꯁꯨ ꯅꯠꯇ꯭ꯔꯦ, ꯍꯦꯛ ꯀꯅꯥꯅꯣ ꯀꯩꯅꯣ ꯃꯨꯟꯅ ꯈꯪꯗ ꯂꯨꯍꯣꯡꯕꯁꯨ ꯄꯥꯝꯗꯦ꯫
Makhoi anina lambida asum wari saduna lakpani hek thengneruri achangbai wari saba yade haibado chumle thoinu macha nupi du puduna mapamda laklambani thoinu ubada atangdi ikaiduna tumina chal adubu thoibadi thoinu bu ubada kauraklam thoinu su icham chamna karisu khanda khumle thoinu napamda lamiro asina nangi nacha nupira aw ipamda laklambani mani hegi cha nupini ado nakhoi ni bu labu chaluiro aw akhoi tangboy gi labu chalubat ado athangba kaino nangdi engona kem kaurakdena nati kai lege leibang makhada sum yengliduba ado thoiba athangba nakhoi ni na huju phau lohong drisna kaigino chahi de angang natre kharle di hanuran ima baba gi su khara khaluko thoiba gi di nanaw nu ba ma leibanina khara bu phari atangba nangi di makhada nathakta kanam leiti natomte yawban chahi do yadri nupi ma thijina ba tawse aigi imanabine aphaba yam lei makhosune mayum panj ado khangnaru athobadane lohongnaba tawko noidi tokru yengose namangda leiriba aigi ichanupi asiphaune lohongba yasilabat wakhan mana khaluko aiso thengkrani chatlage asi hairamlaga chatkhre thoinu hek chatkhibaga thoibana atangda nokhi nokhi tawduna laknaraklami atangba hojikta wanganglakami sarap tawna nungaitana ikairap tawna peri peri su tawri kayada mane su strinongni ai thamoina khoidaba pamjaba mana nganta mayum pankre yengo machanu pisina marona ma shabi phari mayum pan bayar noi kidawri kai mi thamoi tugaira maga mana ngasi ai chawtane masanu pisi loksini ko mangonda ini boko batali tawni ne thoibana hey atangba pungtang tangba tawnuko angang sida chop na na thabak sidi makhoi ani su mayum de chalaklami somda thoiba ubaga pisak hawraklami isau langba oh hanbiraklabo imagi sakhenba mayum pan khangdaba nupi thi khangaroidaba sak phajaba icha hanbirakledo thoibana as ima haurabo nachaje ubaga ima se isawane talangningraba ngangningraba ngangdanabado nang tawba kaidoge nati imana ngangale heradi nang suwado khangba ngamudana imau pusilo ba ima wari imau pami masigi atangba haibra masune nupi thiyu yadri nakhoi ani ne oiroi imana ne oiroi hairisin ngangdana imungna sangkhre thoiba tomi lehori somdana atangba hek uwaga tharikna hairaklami imagi atangba masak phajaba pakhang sari yumda hanbiraklidana ima kaidawzaro haibino ima yan kem tawrakan tharikna makhoi mapao tabro ibo halna kaidawragene kana lai haibino kanam lai haibina tiye lahuni mapa nangbo aikhoi ni wari sasi kari wari no ne hauzik aikhoi ni gi chahi se kaya sure amuk ta haibiro chahi se aina humdra manga nangna humdra mukti suramani kaidawrage nangna muk chahi ga uncle ai sibo atai nati aikhoi ni hauzik siba yaba imangi khutna lama phanglaba matam natabra oini adubu kaidawrage kaidawni nasanupa si nang aigi itang na phangjaba nasanupa atang si amtayeng chahi nifu manga suri hojik phauba nupi thiyu yadri ahanoi silaklaba ase mana hojik phauba imau masak uhandri isugado chen tungduna sanaba yengba pamine phangdre isu imau uba phangdana ne aikhoi ni siba taban ibo halna era mama kaidawai sidoino siroi yam wali sidoba ibo haldi imungda dum changkhre ahanoi silakpai haunabi tharik tingang hauri atangbasu wakhan khajikti khalaklami mama mapagi chahi du tabada matom ta khanjai koino ne aisibu chahi nimphumanga ima babagi chahi sina korino haima aisu haibini chahi siadrine adubu
ꯑꯩꯒꯤ ꯆꯍꯤ ꯃꯇꯥꯡꯁꯤꯗ ꯀꯥꯏꯗꯩ ꯅꯨꯄꯤꯅꯣ ꯃꯌꯥꯝꯅ ꯁꯤꯟꯈꯤꯕꯁꯤꯡ ꯑꯗꯨꯁꯨ ꯑꯝꯇ ꯌꯥꯅꯤꯡꯕ ꯄꯣꯛꯇꯅꯤ ꯑꯩ ꯊꯣꯏꯕꯒ ꯇꯥꯟꯅꯗꯨꯅ ꯅꯨꯄꯤ ꯑꯃꯗ ꯊꯤꯅꯕ ꯇꯧꯔꯒꯦ ꯑꯩꯈꯣꯏ ꯏꯃꯥꯒꯤ ꯃꯑꯣꯡꯁꯤꯗ ꯑꯩꯁꯤ ꯋꯥꯈꯜ ꯃꯆꯥ ꯃꯆꯥ ꯈꯜꯂꯦ ꯇꯧꯔꯤꯁꯦ ꯑꯇꯥꯡꯕ ꯁꯨꯝꯅ ꯅꯨꯃꯤꯠ ꯑꯁꯤꯃꯗꯤ ꯋꯥꯈꯜ ꯃꯋꯣꯟ ꯈꯜꯂꯝꯃꯤ ꯃꯊꯪꯒꯤ ꯅꯨꯃꯤꯠꯅꯤ ꯊꯣꯏꯕ ꯑꯇꯥꯡꯕ ꯍꯣꯏꯗ ꯂꯥꯛꯂꯝꯃꯤ ꯑꯇꯥꯡꯕ ꯑꯣ ꯑꯇꯥꯡꯕꯧ ꯇꯥꯗ꯭ꯔꯣ ꯁꯤꯕꯣ ꯊꯥꯔꯤꯛꯅ ꯂꯩꯈꯤꯕꯅꯤ ꯑꯁꯣꯝꯗꯅꯦ ꯑꯋꯥꯡꯂꯣꯝꯗ ꯆꯠꯂꯣ ꯁꯟ ꯁꯖꯤꯛ ꯐꯥꯜꯂꯝꯒꯅꯤ ꯉꯥꯏꯈꯣꯅꯦ ꯊꯣꯏꯕ ꯏꯃꯥ ꯋꯥ ꯑꯝꯇ ꯍꯥꯏꯒꯦ ꯅꯪꯉꯣꯟꯗ ꯀꯩ ꯋꯥꯅꯣ ꯏꯃꯥ ꯑꯇꯩ ꯅꯠꯇꯦꯅꯦ ꯅꯈꯣꯏꯁꯦ ꯆꯍꯤ ꯐꯅꯌꯥꯝ ꯌꯥꯝꯁꯤꯜꯂꯦ ꯂꯨꯍꯣꯡꯕ ꯌꯥꯔꯦꯅꯦ ꯅꯠꯇꯦ ꯅꯈꯣꯏ ꯑꯅꯤꯁꯤ ꯂꯨꯍꯣꯡꯉꯔꯣꯏ ꯍꯥꯏꯔꯣ ꯑꯩꯈꯣꯏꯁꯤ ꯁꯤꯗꯧꯔꯕꯅꯤꯅꯦ ꯏꯃꯥ ꯑꯩꯁꯨ ꯈꯪꯗꯦ ꯃꯥꯁꯨꯅꯦ ꯈꯪꯗꯦ ꯑꯗꯣ ꯑꯩꯅ ꯂꯥꯛꯏꯁꯤꯗꯤ ꯑꯩꯈꯣꯏ ꯏꯃꯥꯅ ꯅꯨꯄꯤ ꯑꯃꯗ ꯎꯅꯔꯨꯆꯣꯅ ꯊꯥꯔꯛꯄꯅꯤ ꯏꯇꯣꯝꯆ ꯆꯠꯄ ꯅꯨꯡꯉꯥꯏꯇꯦꯅ ꯑꯇꯥꯡꯕ ꯍꯧꯕ ꯂꯥꯛꯄꯅꯤ ꯍꯟꯗꯛ ꯃꯇꯥꯡꯁꯤꯗꯒ ꯑꯩꯅ ꯌꯥꯍꯧꯗ꯭ꯔꯗꯤ ꯏꯃꯥꯅ ꯑꯩ ꯍꯥꯠꯈ꯭ꯔꯅꯤ ꯅꯪꯕꯣ ꯐꯩ ꯑꯗꯣ ꯅꯪꯅꯁꯨꯅꯤ ꯅꯪꯒꯤ ꯃꯔꯨꯞꯁꯤꯗ ꯈꯔ ꯍꯥꯏꯌꯨꯀꯣ ꯆꯠꯂꯣ ꯊꯣꯏꯕ ꯇꯟꯗꯦ ꯃꯥꯟꯗꯦ ꯇꯧꯔꯒ ꯑꯇꯥꯡꯕꯒꯤ ꯃꯅꯥꯛꯇ ꯂꯥꯛꯂꯝꯃꯤ ꯑꯇꯥꯡꯕ ꯊꯣꯏꯕ ꯎꯕꯗ ꯅꯣꯛꯂꯛꯂꯝꯃꯤ ꯊꯣꯏꯕꯁꯨ ꯏꯁꯧ ꯃꯆꯥ ꯑꯃ ꯂꯥꯡꯂꯛꯂꯝꯃꯤ ꯌꯥꯔꯦ ꯃꯣꯃꯣꯟ ꯃꯤꯅꯣꯛꯀꯗꯣ ꯇꯧꯔꯥꯟ ꯆꯠꯂꯣ ꯆꯠꯁꯦ ꯑꯝꯇ ꯍꯧꯖꯤꯛꯄꯨ ꯀꯥꯏꯅꯣ ꯀꯗꯥꯏꯗ ꯑꯣꯏꯅꯤꯒꯦ ꯅꯨꯄꯤ ꯃꯆꯥ ꯑꯃ ꯎꯅꯔꯨꯁꯤ ꯏꯃꯥꯅ ꯉꯔꯥꯡ ꯆꯠꯂꯨ ꯍꯥꯏꯕꯅꯤ ꯑꯩꯅ ꯇꯜꯂꯕ ꯅꯣꯡꯉꯥꯜꯂꯛꯄꯒꯅꯦ ꯂꯩꯐꯝ ꯆꯥꯐꯝ ꯈꯪꯗꯦ ꯆꯠꯂꯣꯅ ꯈꯥꯡ ꯂꯥꯡ ꯉꯝꯃꯜꯂꯛꯇꯕꯩ ꯅꯪꯒꯤ ꯅꯥꯛꯇ ꯂꯥꯛꯑꯕꯅꯤ ꯑꯝꯇ ꯆꯠꯃꯤꯟꯅꯧꯁꯤ ꯀꯨꯏꯔꯣꯏ ꯉꯥꯛꯇꯅꯤ ꯀꯌꯥꯗꯤ ꯍꯩꯅꯗꯤꯕꯣ ꯍꯣꯏ ꯅꯪꯒꯤꯅꯤꯅ ꯆꯠꯄ ꯊꯥꯔꯦꯗꯅ ꯑꯁꯤ ꯍꯥꯏꯗꯨꯅ ꯇꯧꯔꯝꯂꯤꯕ ꯊꯕꯛꯇꯨ ꯐꯠ ꯂꯣꯏꯁꯤꯜꯂꯤ ꯑꯗꯨꯒ ꯃꯌꯨꯝꯂꯣꯝꯗ ꯂꯥꯛꯇꯨꯅ ꯐꯤꯔꯣꯜ ꯂꯣꯏꯁꯤꯟꯗꯨꯅ ꯃꯈꯣꯏ ꯑꯅꯤ ꯊꯣꯛꯂꯛꯂꯝꯃꯤ ꯃꯈꯥ ꯂꯩꯀꯥꯏꯒꯤ ꯂꯝꯄꯥꯛ ꯃꯆꯥ ꯑꯃ ꯂꯩꯔꯤꯕꯗꯨꯗ ꯂꯥꯛꯇꯨꯅ ꯐꯝꯂꯤ ꯐꯅ ꯀꯨꯏꯅ ꯂꯩꯔꯕ ꯃꯇꯨꯡꯗ ꯅꯨꯄꯤ ꯑꯅꯤꯈꯛ ꯊꯣꯛꯂꯛꯂꯝꯃꯤ ꯅꯨꯄꯤ ꯊꯣꯛꯂꯛꯂꯤꯕꯗꯨ ꯎꯕꯗ ꯊꯣꯏꯕꯅ ꯍꯥꯏꯔꯛꯂꯝꯃꯤ ꯉꯥꯏꯈꯣꯅꯦ ꯑꯇꯥꯡꯕ ꯀꯔꯝꯕꯅꯣ ꯏꯃꯥꯅ ꯑꯩꯒꯤ ꯍꯥꯏꯅꯤꯡꯉꯤꯁꯤꯕꯣ ꯑꯁ ꯃꯁꯝ ꯈꯔ ꯁꯥꯡꯕꯤꯁꯤ ꯁꯥꯏ ꯀꯣꯏꯀꯛꯅꯕꯤꯁꯤ ꯑꯁꯤꯃꯗꯤ ꯊꯃꯣꯏꯅ ꯈꯣꯏꯗꯥꯔꯦꯅꯦ ꯑꯗꯣ ꯅꯨꯄꯤ ꯑꯃꯁꯤꯅ ꯄꯤꯛꯇꯛ ꯂꯥꯛꯇꯛ ꯐꯖꯩ ꯑꯅꯤꯃꯛ ꯃꯁꯛ ꯐꯖꯩꯀꯣ ꯑꯇꯥꯡꯕꯅ ꯌꯥꯔꯦꯗ ꯇꯨꯃꯤꯟ ꯂꯩꯌꯨ ꯆꯍꯤ ꯃꯇꯥꯡꯗꯨꯒ ꯈꯔ ꯂꯦꯝꯃꯨ ꯂꯥꯛꯏꯁꯦ ꯉꯁꯤꯗ ꯊꯦꯡꯅꯕ ꯃꯤꯅꯤ ꯑꯣꯏꯕ ꯂꯦꯝꯃꯒꯦ ꯑꯩꯁꯨ ꯈꯪꯉꯤ ꯀꯩꯅꯣ ꯑꯗꯨꯗ ꯏꯉꯥꯎ ꯉꯥꯎꯕꯩ ꯋꯥꯅꯤ ꯅꯨꯄꯤ ꯑꯅꯤꯗꯨꯁꯨ ꯂꯥꯛꯇꯨꯅ ꯃꯈꯣꯏꯒꯤ ꯃꯅꯥꯛꯇꯨꯗ ꯐꯝꯊꯔꯛꯂꯝꯃꯤ ꯃꯈꯣꯏ ꯅꯨꯄꯤꯅ ꯄꯨꯔꯛꯄ ꯁꯤꯡꯖꯨꯗꯨ ꯆꯥꯁꯤ ꯍꯥꯏꯅ ꯍꯥꯏꯔꯛꯂꯝꯃꯤ ꯁꯤꯡꯖꯨ ꯄꯨꯔꯛꯄꯅꯤ ꯆꯥꯁꯤꯁꯤ ꯊꯣꯏꯕꯅ ꯍꯣꯏ ꯌꯥꯅꯤ ꯑꯗꯣ ꯀꯔꯝꯕꯅꯣ ꯂꯥꯟꯅꯗꯤ ꯈꯟꯅꯨꯀꯣ ꯈꯪꯗꯕꯩ ꯍꯪꯕꯅꯤ ꯂꯩꯍꯥꯎꯅ ꯑꯩꯒꯤ ꯃꯤꯡ ꯂꯩꯍꯥꯎ ꯑꯗꯨꯒ ꯃꯥꯒꯤꯅ ꯅꯨꯖꯥ ꯊꯣꯏꯕꯅ ꯂꯩꯍꯥꯎꯁꯤ ꯑꯍꯜ ꯂꯃꯟꯁꯤꯡꯅ ꯁꯤꯜꯂꯤꯕ ꯂꯨꯍꯣꯡꯕꯁꯤ ꯌꯥꯔꯕꯣ ꯑꯩꯒꯤ ꯋꯥꯗꯤ ꯇꯣꯛꯈꯣ ꯇꯥꯃꯣ ꯊꯣꯏꯕꯕꯨ ꯌꯥꯕꯤꯔꯕꯣ ꯍꯣꯏ ꯌꯥꯔꯦ ꯑꯩꯗꯤ ꯌꯥꯔꯦꯗ ꯅꯪꯗꯤ ꯌꯥꯔꯕꯣ ꯑꯗꯨꯗꯤ ꯑꯩꯁꯨ ꯌꯥꯔꯦ ꯇꯥꯃꯣ ꯊꯣꯏꯕꯁꯤ ꯃꯃꯥꯡꯗ ꯅꯨꯄꯤ ꯃꯌꯥꯝ ꯑꯃ ꯏꯃꯥꯅ ꯁꯤꯟꯕ ꯃꯥꯜꯂꯤ ꯑꯝꯇ ꯌꯥꯗꯦ ꯍꯥꯏꯅ ꯍꯥꯏꯔꯛꯏ ꯑꯗꯣ ꯇꯥꯃꯣ ꯊꯣꯏꯕꯒ ꯂꯨꯍꯣꯡꯕꯁꯤ ꯌꯥꯔꯛꯏꯁꯤꯕꯨ ꯀꯩꯒꯤꯅꯣ ꯈꯪꯗꯦꯗ ꯑꯩꯁꯨ ꯏꯃꯥꯒꯤ ꯃꯇꯧꯁꯤꯗ ꯌꯥꯅꯤꯡꯂꯕ ꯑꯗꯨꯒ ꯆꯍꯤꯁꯤꯁꯨ ꯑꯉꯥꯡ ꯅꯠꯇ꯭ꯔꯕ ꯃꯈꯣꯏ ꯑꯅꯤꯒꯤ ꯋꯥꯔꯤꯁꯤꯗꯤ ꯑꯁꯨꯝ ꯐꯝꯗꯨꯅ ꯇꯥꯕ ꯉꯝꯂꯛꯇ꯭ꯔꯦ ꯑꯇꯥꯡꯕ ꯀꯣꯏꯂꯩ ꯂꯩꯗꯨꯅ ꯌꯦꯡꯂꯛꯂꯝꯃꯤ ꯑꯗꯨꯒ ꯐꯠ ꯍꯥꯏꯔꯛꯂꯝꯃꯤ ꯅꯈꯣꯏ ꯋꯥꯔꯤ ꯁꯥꯎꯀꯣ ꯑꯩ ꯁ꯭ꯋꯥꯏꯗ ꯐꯝꯗꯨꯅ ꯂꯩꯔꯝꯈꯤ ꯑꯁꯤ ꯍꯥꯏꯔꯒ ꯆꯠꯈꯤ ꯊꯣꯏꯕꯗꯤ ꯈꯪꯕꯅꯤꯅ ꯇꯨꯃꯤꯟꯅ ꯂꯩ ꯅꯨꯖꯥꯁꯨ ꯑꯁꯨꯝ ꯃꯥ ꯃꯇꯣꯝꯇ ꯃꯈꯣꯏ ꯑꯅꯤꯒꯤ ꯃꯅꯥꯛꯇ ꯐꯝꯕꯗꯨ ꯇꯟꯁꯤꯜꯂꯛꯂꯤ ꯑꯇꯥꯡꯕ ꯂꯩꯔꯤꯉꯩ ꯈꯔꯗꯤ ꯐꯕꯅꯤ ꯃꯥꯁꯨ ꯇꯞꯅ ꯍꯥꯏꯔꯛꯏ ꯅꯕꯥꯅꯤ ꯁꯥꯎꯀꯣ ꯑꯩꯁꯨ ꯑꯁꯤꯗ ꯐꯝꯒꯦ ꯑꯁꯤ ꯍꯥꯏꯔꯝꯗꯨꯅ ꯊꯣꯛꯈ꯭ꯔꯦ ꯃꯈꯣꯏ ꯑꯅꯤ ꯊꯣꯛꯈ꯭ꯔꯕꯗ ꯊꯣꯏꯕ ꯑꯃꯗꯤ ꯂꯩꯍꯥꯎ ꯋꯥꯔꯤ ꯅꯤꯡꯊꯤꯅ ꯁꯥꯟꯅꯍꯧꯔꯤ ꯉꯥꯏꯍꯥꯛ ꯂꯩꯔꯕ ꯃꯇꯨꯡꯗ ꯃꯈꯣꯏ ꯑꯅꯤꯁꯨ ꯃꯌꯨꯝꯗ ꯍꯜꯂꯛꯂꯝꯃꯤ ꯑꯇꯥꯡꯕ ꯂꯝꯕꯤꯗ ꯇꯨꯃꯤꯟꯅ ꯁꯨꯝ ꯆꯠꯂꯤ ꯊꯣꯏꯕꯁꯨ ꯉꯁꯤꯗꯤ ꯑꯅꯤꯁꯤ ꯋꯥ ꯑꯃꯠꯇ ꯉꯥꯡꯅꯗꯦ ꯃꯈꯣꯏ ꯑꯅꯤꯁꯨ ꯃꯌꯨꯝꯗ ꯆꯪꯅꯈ꯭ꯔꯦ ꯄꯤꯁꯛ ꯃꯆꯥꯅꯨꯄꯥ ꯂꯥꯛꯄ ꯉꯥꯏꯔꯝꯃꯤ ꯍꯩ ꯂꯨꯍꯣꯡꯕ ꯌꯥꯔꯕꯣ ꯏꯃꯥ ꯍꯟꯗꯛꯇꯤ ꯅꯆꯥ ꯇꯁꯦꯡꯅꯃꯛ ꯂꯨꯍꯣꯡ ꯌꯥꯔꯦ ꯏꯃꯥꯁꯤ ꯅꯃꯧ ꯅꯨꯄꯤ ꯊꯤꯕ ꯌꯥꯝ ꯍꯩ ꯀꯃꯥꯏꯅ ꯇꯧꯔꯤꯅꯣ ꯈꯪꯗꯦ ꯍꯟꯗꯛꯇꯤ ꯇꯁꯦꯡꯅ ꯌꯥꯔꯦ ꯑꯩ ꯅꯨꯡꯉꯥꯏꯖꯔꯦꯗ ꯑꯊꯨꯕ ꯃꯇꯝꯗꯅꯦ ꯂꯨꯍꯣꯡꯅꯕ ꯇꯧꯔꯛꯀꯦ ꯅꯨꯡꯉꯥꯏꯔꯦ ꯏꯃꯥꯅꯦ ꯍꯔꯥꯎꯕꯅ
Imanane handakti isagi apamba nupi oininane imasu khankiban. Thoibana ima nacha yare ko yare haisini. Ima sidaidi wahallaroida nachana imabu luna tawradoini. Hana tawbadaidi hausile hena luna tawdoini. Thoiba si hairamlaga masu magi kana changlaklam. Ngaside thoiba monda yam nungaire. Aduga somda atangba magi phamungda lomni hipthaduna tuminna wakhan khali. Korino aisina ngarangde wakhan macha khalaisibo koigino. Nati ai kusi kaidore haibno. Tan silida isu thoiba luhongthradi itongni haurin tawrisi. Hoida isu handagi mana hairakpa nupido thiira phajagera yarage isu. Asi khanduna dumak masu leithoklami. Thama mukleiraba matungda lehauga ahalaman singayana duna luhonglam. Thoiba hek luhongkhibadaidi atangba makhoyani inthi nungaina pundraban. Thoiba su nupi thirabanina imungi thaba inkhangda mateng ayamba mana panglami. Atangba su mamana luhongbagi wafam hodokla adi haina khanban. Adubu adumak mamanadi hodorakhidri. Atangba su ikaina dumak leirami. Nungmagi numini lau khaunaba matamni. Makhoigi lau singadu miyoi khara niklami. Khaubinaba haidana makhoi nipangi chanaba singadu atangbana thinba chanaba tawri. Mama mapa ahanno silaklabanina asumba labukki thabak asi atangbana anamba tawban. Numit asimadi tande mande atangba mayumdai tholakpani. Thoiba hek thengnarami kuina pullutri. Thaina makhoyani ngaksu wari watai sane. Aduga makhoyani punna labukta laklami. As luhongbadaine aine nungaina leibaga phangtri. Thabak pumbane aina loinani tawris. Nupigi thabak mikup matabo chak thongba phi khar suba asibudi nupi loi tawba. Ising honba simadi aina loina. Aduga sel thum tanba chapasisu aina. Nangdi imung manung nungaiba sel paibanina asigidi kasu waramoine ha. Atangbana matang matamgi matungina wari ni daisu. Makhoyani na labuk hek yaubaga ngakti labuk tu ying. Asumna tawringai tungda hathu lakliba nupi macha asina hek thenchilaklami. Ayoma sire. Nupi dugi khonjalda nupani du phat tungda onthoraklam. Mamai du janon ngakta tai phanek korupsil. Khwangchet ama makhwang aduda yetli. Makoktasu phi ma yetli. Suktoklaga chaina khangna yenglaklami. Makutta thangol macha masu paidi. Atangbadi madubada ngakti mamit kopni haiba kaukre. Thoibana hanglaklami nupi macha asida. Kaino phajan chalu yadro nangbo. As chalini aikhoini gi banangta chatkena lakpan wahaudri. Ngaikune nangbu aikhoi lehaugi mamanabi nuzadu natro. Au mani. Aya nasu low khoriro asida yawbro. Au inena chalu sena lakpani. Noi giro sise. Kaidi aikhoigi natida. Tu atangbasi makhoigin. Nuza atangbada haiphet yenglei. Atangbadi hana nuza da yengduna leiramli. Adu bada ikaiduna nuza lukthaki. Manigi manaktamna phatchatki. Atangba nuphet tawraklami. Matawdu thoibada wahori. Masu nuphet tawduna laknaraklami. Thamoinadi khudarabro. Atangbai kaire. Adubu khangdaba saduna hanglaklami. Kayuno aidi khangde. Yareda khangdaba sarano. Midyengdu minokto loksinba yaruye. Ai loi khangko uhore ko ai. Horen imada haiba tare. Kande tangba luhongnaba tawsi. Ima baba hanuire nangsu angang nate ko. Asumna makhoi anisu ngak wari saduna lei. Chanaba puraklibado leiriba singaduda piramduna makhoi ani yumda halaklami. Thoiba mayum yobaga atangbagi mamabu kauraklami. Tharisu tholaktuna kaidawri haina hanglaklami. Thoibana harauna labuki thodok adu wari liduna tamlami. Atangbadi ikaibana magi kada changkri. Tharik harauna kaino thoiba nangna hairisibu hibadi haraubana yadrimi. Nati nubi masadubu kayamu yamna phazaragi. Imadi yengningbana khangningbana yadrimi. Ichana pamzaba imaudubu
ꯐꯖꯒꯦꯔꯥ ꯊꯤꯒꯦꯔꯥ ꯏꯆꯥꯅꯕꯨ ꯄꯥꯝꯂꯗꯤꯅꯦ ꯍꯣꯏꯗ ꯏꯃꯧ ꯑꯣꯏꯖꯒꯦꯔꯥ ꯍꯦꯛꯇ ꯍꯥꯏꯔꯨꯔꯗꯕꯅꯤ ꯑꯩꯗꯤꯅꯦ ꯍꯔꯥꯎꯕꯅ ꯊꯣꯏꯕꯅ ꯍꯣꯏ ꯑꯗꯨꯗꯤ ꯑꯩꯁꯨ ꯌꯨꯝꯗ ꯍꯟꯈ꯭ꯔꯒꯦ ꯃꯥ ꯍꯌꯦꯡ ꯑꯃꯨꯛ ꯂꯥꯛꯑꯒꯦꯀꯣ ꯍꯣꯏꯅꯦ ꯍꯣꯏꯅꯦ ꯈꯔ ꯂꯥꯛꯑꯣ ꯅꯪꯁꯨ ꯂꯨꯍꯣꯡꯈꯤꯕꯗꯩꯅꯦ ꯊꯕꯛ ꯃꯌꯥꯝ ꯆꯤꯟꯈ꯭ꯔꯦ ꯁꯨꯡꯂꯥꯛꯀ ꯂꯥꯛꯈꯤꯗ꯭ꯔꯦ ꯏꯕꯣꯍꯥꯒꯤ ꯃꯅꯥꯛꯇ ꯇꯝꯅ ꯂꯥꯛꯇꯨꯅ ꯊꯥꯔꯤꯛꯅ ꯍꯥꯏꯔꯛꯂꯝꯃꯤ ꯃꯆꯥꯅꯨꯄꯥꯁꯤꯅ ꯄꯥꯝꯖꯕ ꯈꯣꯏꯗꯥꯖꯕ ꯅꯨꯄꯤ ꯃꯆꯥ ꯑꯃ ꯂꯩꯔꯦ ꯍꯥꯏꯗꯨꯅ ꯑꯍꯟ ꯑꯣꯏꯔꯕ ꯑꯅꯤꯁꯨ ꯅꯣꯛꯃꯤꯟꯅꯔꯝꯃꯤ ꯑꯁꯨꯝꯅ ꯇꯧꯗꯨꯅ ꯅꯣꯡꯃꯗꯨ ꯍꯧꯈ꯭ꯔꯦ ꯑꯇꯥꯡꯕ ꯃꯇꯣꯝꯇ ꯉꯁꯤꯗꯤ ꯉꯟꯇꯥ ꯍꯧꯒꯠꯇꯨꯅ ꯂꯧꯕꯨꯛꯇ ꯂꯥꯛꯇꯨꯅ ꯂꯩꯔꯝꯃꯤ ꯉꯔꯥꯡ ꯈꯥꯎꯕ ꯂꯣꯏꯁꯤꯜꯂꯝꯗꯕ ꯈꯔꯗꯨ ꯃꯥꯁꯨ ꯌꯥꯎꯅ ꯉꯁꯤꯗꯤ ꯈꯥꯎꯔꯝꯃꯤ ꯅꯨꯖꯥ ꯍꯣꯏꯁꯨ ꯃꯅꯦ ꯍꯣꯏꯒ ꯄꯨꯟꯅ ꯂꯥꯛꯂꯝꯃꯤ ꯑꯇꯥꯡꯕꯅ ꯍꯥꯟꯅ ꯂꯩꯔꯝꯕꯗꯨ ꯎꯕꯗ ꯅꯨꯖꯥꯒꯤ ꯃꯅꯦꯅ ꯑꯇꯥꯡꯕ ꯀꯔꯤꯅꯣ ꯉꯁꯤꯗꯤ ꯉꯟꯇꯥ ꯂꯩꯔꯝꯃꯤꯗ ꯅꯠꯇꯦ ꯏꯅꯦꯒ ꯈꯟꯅꯔꯛꯄ꯭ꯔꯣ ꯏꯃꯥꯒꯗꯤ ꯈꯟꯅꯗꯦꯗ ꯉꯁꯤꯁꯦ ꯑꯁꯤꯁꯨ ꯂꯣꯏꯅ ꯉꯟꯅ ꯂꯣꯏꯁꯤꯟꯅꯕ ꯇꯧꯕꯅꯤ ꯂꯧꯁꯤ ꯈꯥꯎꯕꯁꯤ ꯅꯣꯡ ꯇꯥꯗ꯭ꯔꯤꯉꯩꯁꯤꯗ ꯌꯩꯍꯧꯅꯕ ꯑꯩꯈꯣꯏꯁꯨꯅꯦ ꯐꯅ ꯌꯥꯝ ꯉꯟꯅꯗꯤ ꯂꯥꯛꯄꯅꯤ ꯍꯣꯏ ꯄꯨꯟꯅ ꯍꯦꯛ ꯂꯣꯏꯁꯤꯟꯃꯤꯟꯅꯕ ꯍꯥꯏꯗꯨꯅꯤ ꯍꯥꯏꯁꯨ ꯍꯥꯏꯕꯅꯤ ꯅꯣꯡꯁꯤ ꯇꯥꯔꯛꯀꯗꯕ ꯃꯥꯜꯂꯤ ꯑꯁꯨꯝꯅ ꯃꯈꯣꯏ ꯅꯨꯄꯤꯁꯤꯡ ꯑꯗꯨꯁꯨ ꯂꯧ ꯈꯥꯎꯔꯤꯕꯗꯨ ꯌꯧꯁꯤꯜꯂꯝꯃꯤ ꯑꯇꯥꯡꯕ ꯅꯨꯖꯥꯒꯤ ꯃꯅꯥꯛ ꯇꯝꯅ ꯇꯞꯅ ꯆꯪꯁꯤꯟꯗꯨꯅ ꯍꯥꯏꯔꯤ ꯃꯤꯡꯗꯤ ꯅꯨꯖꯥ ꯍꯥꯏꯕ ꯅꯠꯇ꯭ꯔꯣ ꯃꯥꯅꯤ ꯅꯨꯖꯥ ꯑꯩꯒꯤ ꯃꯤꯡ ꯑꯇꯥꯡꯕ ꯑꯗꯣ ꯑꯩꯁꯨ ꯅꯉꯣꯟꯗ ꯋꯥ ꯑꯃꯗꯤ ꯍꯥꯏꯅꯤꯡꯕꯅꯤ ꯑꯗꯣ ꯍꯥꯏꯕ ꯉꯝꯗꯣꯏꯔꯥ ꯉꯝꯃꯣꯏꯗꯣꯏꯔꯗꯤ ꯈꯪꯗ꯭ꯔꯦ ꯍꯥꯏꯔꯨꯔꯒ ꯏꯆꯣꯞ ꯆꯣꯞꯅꯗ ꯑꯣꯏꯔꯗꯤ ꯑꯩ ꯍꯥꯏꯗꯕꯅ ꯐꯔꯦꯗ ꯆꯍꯤ ꯑꯉꯥꯡꯒ ꯅꯠꯇ꯭ꯔꯦ ꯀꯩꯅꯣ ꯍꯦꯛꯇ ꯍꯥꯏꯌꯣ ꯀꯩ ꯋꯥꯅꯣ ꯍꯥꯏꯅꯤꯡꯕ ꯋꯥꯗꯤ ꯂꯧꯁꯤꯜꯂꯕꯒ ꯊꯝꯕ ꯀꯥꯟꯗꯦꯗ ꯑꯇꯥꯡꯕ ꯅꯨꯖꯥꯒꯤ ꯋꯥꯗꯨꯗ ꯃꯨꯟꯅ ꯌꯦꯡꯂꯦ ꯅꯨꯖꯥ ꯏꯀꯥꯏꯔꯦ ꯇꯨꯃꯤꯟꯅ ꯂꯩꯈꯤ ꯇꯁꯦꯡꯅꯃꯛ ꯑꯇꯥꯡꯕꯅ ꯅꯨꯖꯥꯕꯨ ꯅꯨꯡꯁꯤꯕ ꯐꯥꯎꯈ꯭ꯔꯦ ꯑꯁꯨꯝꯅ ꯅꯨꯖꯥꯅꯁꯨ ꯑꯇꯥꯡꯕꯨ ꯅꯨꯡꯁꯤꯕ ꯐꯥꯎꯈ꯭ꯔꯦ ꯃꯈꯣꯏ ꯑꯅꯤꯒꯤ ꯅꯨꯡꯁꯤꯅꯕꯁꯤ ꯐꯣꯡꯗꯣꯛꯅꯕ ꯉꯝꯗꯦ ꯅꯨꯖꯥꯅ ꯂꯣꯏꯅꯗꯤ ꯈꯪꯉꯤ ꯑꯇꯥꯡꯕꯒꯤ ꯃꯔꯝꯗ ꯑꯁꯤꯅꯁꯨ ꯃꯍꯥꯛꯅ ꯅꯨꯡꯁꯤꯖꯔꯤꯕꯁꯤ ꯀꯔꯤꯒꯨꯝꯕ ꯍꯥꯏꯔꯨꯕ ꯐꯣꯡꯗꯣꯛꯂꯨꯕ ꯃꯇꯝꯗ ꯌꯥꯕꯤꯔꯛꯂꯣꯏ ꯈꯟꯗꯨꯅ ꯍꯥꯏꯗꯣꯛꯇꯕꯅꯤ ꯑꯗꯨꯕꯨ ꯑꯇꯥꯡꯕꯅꯗꯤ ꯐꯣꯡꯗꯣꯛꯀꯦ ꯈꯜꯂꯗꯨꯅ ꯑꯗꯨꯝ ꯀꯣꯏꯊꯣꯛꯇꯨꯅ ꯇꯧꯗꯅ ꯍꯥꯏꯔꯛꯂꯝꯃꯤ ꯇꯁꯦꯡꯅ ꯅꯨꯖꯥ ꯑꯩꯅ ꯅꯪꯕꯨ ꯌꯥꯝ ꯅꯨꯡꯁꯤꯔꯨꯔꯤ ꯅꯪꯕꯨ ꯑꯍꯥꯟꯕ ꯎꯕ ꯃꯇꯝꯗ ꯍꯥꯏꯕ ꯋꯥꯍꯩꯁꯤ ꯈꯛꯇꯃꯛ ꯍꯥꯏꯔꯝꯗꯨꯅ ꯃꯅꯦꯒꯤ ꯃꯅꯥꯛꯇꯝꯅ ꯆꯦꯟꯈꯤ ꯅꯨꯃꯤꯠ ꯑꯁꯤꯗꯒꯤ ꯍꯧꯅ ꯑꯇꯥꯡꯕ ꯑꯃꯗꯤ ꯅꯨꯖꯥ ꯃꯈꯣꯏ ꯑꯅꯤ ꯄꯥꯎ ꯐꯥꯎꯅꯕ ꯅꯨꯡꯁꯤꯅꯕ ꯇꯞꯅ ꯍꯧꯈꯤꯔꯝꯃꯤ ꯀꯥꯏꯗ ꯂꯩꯕꯤꯒꯦ ꯀꯩꯅꯣꯝꯇ ꯍꯥꯏꯒꯦ ꯃꯤ ꯇꯥꯕ꯭ꯔꯣ ꯍꯥꯏꯔꯒ ꯀꯔꯤꯅꯣ ꯃꯤ ꯑꯩ ꯁꯤꯗ ꯂꯩ ꯀꯅꯥꯗꯅꯣ ꯅꯪꯅ ꯀꯧꯔꯤꯗꯨꯕꯣ ꯂꯩꯍꯥꯎ ꯊꯣꯏꯕꯒꯤ ꯃꯅꯥꯛꯇ ꯂꯥꯛꯇꯨꯅ ꯍꯥꯏꯔꯛ ꯂꯩꯍꯥꯎꯅ ꯅꯨꯄꯥ ꯑꯩꯅ ꯍꯌꯦꯡꯗꯤ ꯏꯄꯥꯝꯗ ꯆꯠꯀꯦ ꯁꯦꯜ ꯈꯔ ꯄꯤꯌꯨ ꯀꯨꯏꯔꯦ ꯏꯄꯥꯝꯗ ꯆꯠꯇꯕ ꯀꯌꯥꯅꯣ ꯁꯦꯜꯕꯨ ꯀꯌꯥꯝ ꯂꯩꯔꯝꯗꯣꯏꯅꯣ ꯈꯪꯗꯦꯅꯦ ꯏꯃꯥꯗ ꯈꯔ ꯍꯪꯉꯨꯗꯅ ꯑꯣꯅꯦ ꯏꯃꯥꯗ ꯁꯨꯝ ꯍꯪꯃꯟꯗꯅ ꯑꯩ ꯏꯀꯥꯏꯔꯦ ꯅꯪꯁꯨ ꯅꯨꯄꯥꯅꯤ ꯈꯔ ꯊꯤꯔꯣ ꯏꯃꯥꯗ ꯅꯪꯁꯨ ꯈꯔ ꯍꯥꯏꯌꯨ ꯑꯗꯨ ꯅꯨꯄꯥ ꯌꯦꯜꯂ ꯉꯥꯅꯨꯔꯈꯔ ꯂꯣꯏꯁꯤꯟꯁꯤ ꯑꯁꯤꯒꯤ ꯃꯅꯤꯡ ꯑꯣꯏꯔꯞ ꯇꯧꯕ ꯏꯪꯈꯣꯜꯁꯦ ꯀꯩꯁꯨ ꯊꯥꯗꯦ ꯍꯣꯏꯁꯦ ꯑꯩꯅꯦ ꯌꯥꯅꯕ ꯁꯤꯜꯂꯛꯂꯒꯦ ꯑꯗꯨ ꯌꯦꯡꯉꯣꯏ ꯍꯌꯦꯡꯁꯤ ꯅꯪꯅ ꯅꯄꯥꯝꯗ ꯆꯠꯄ ꯃꯇꯝꯗ ꯅꯈꯣꯏ ꯅꯃꯥꯟꯅꯕꯤ ꯅꯨꯖꯥꯗꯣ ꯈꯔ ꯍꯥꯏꯔꯝꯃꯨꯀꯣ ꯑꯇꯥꯡꯕꯒꯤ ꯋꯥꯗꯣ ꯑꯗꯨꯒ ꯌꯦꯟ ꯉꯥꯅꯨꯁꯨ ꯈꯔ ꯍꯪꯂꯨ ꯑꯩꯅꯦ ꯌꯦꯡꯒꯣꯟ ꯁꯥꯒꯦ ꯑꯗꯨꯕꯨꯗꯤ ꯍꯥꯏꯔꯝꯒꯦ ꯑꯗꯣ ꯅꯨꯃꯤꯗꯥꯡꯒꯤ ꯍꯦꯟꯖꯥꯡꯁꯤꯕꯨ ꯀꯔꯤ ꯊꯣꯡꯉꯣ ꯍꯥꯏꯕꯅꯣ ꯑꯄꯥꯝꯕ ꯆꯥꯅꯤꯡꯕ ꯑꯝꯇꯗꯤ ꯍꯥꯏꯌꯨꯗꯅ ꯍꯣꯏꯅꯦ ꯑꯗꯨꯃꯥꯏꯅꯒ ꯀꯩ ꯆꯥꯅꯤꯡꯉꯤ ꯀꯥꯏꯅ ꯈꯔ ꯍꯪꯂꯗꯤ ꯐꯩꯗꯅ ꯑꯩꯒꯤ ꯆꯥꯅꯤꯡꯕ ꯍꯦꯟꯖꯥꯡꯁꯤ ꯅꯨꯄꯤ ꯉꯥ ꯊꯣꯡꯕꯗꯤ ꯀꯌꯥ ꯆꯥꯅꯤꯡꯗ꯭ꯔꯦ ꯑꯩꯈꯣꯏ ꯄꯨꯈ꯭ꯔꯤꯗꯩ ꯍꯦꯛꯂꯛꯄ ꯊꯥꯡꯖꯤꯡꯗꯣ ꯑꯗꯨ ꯑꯃ ꯃꯦꯠꯂꯨ ꯑꯗꯨꯒ ꯀꯥꯡꯁꯣꯏ ꯑꯃ ꯊꯣꯡꯂꯨ ꯆꯝꯐꯨꯠ ꯑꯃꯒ ꯌꯥꯔꯦ ꯃꯁꯤꯅ ꯑꯗꯨꯝ ꯌꯥꯔꯦ ꯌꯥꯔꯗ꯭ꯔꯣ ꯁꯤꯅ ꯑꯗꯨꯝ ꯌꯥꯔꯅꯤ ꯂꯩꯍꯥꯎ ꯑꯁꯤ ꯀꯔꯤꯁꯨ ꯍꯥꯏꯔꯝꯗ ꯆꯪꯈꯤ ꯄꯤꯁꯛꯅ ꯃꯃꯧ ꯅꯨꯄꯤꯗ ꯍꯥꯏꯔꯛꯂꯝꯃꯤ ꯅꯨꯃꯤꯗꯥꯡꯒꯤ ꯍꯦꯟꯁꯥꯡꯗꯤ ꯀꯔꯤ ꯊꯣꯡꯕ ꯇꯥꯔꯦ ꯅꯨꯄꯤ ꯃꯆꯥ ꯏꯃꯥꯗꯤ ꯄꯥꯟ ꯏꯔꯣꯟꯕ ꯆꯥꯅꯤꯡꯉꯤꯅꯦ ꯍꯣꯏ ꯏꯃꯥ ꯏꯔꯣꯟꯒꯦ ꯑꯁꯤ ꯍꯥꯏꯗꯨꯅ ꯆꯥꯛꯁꯪꯗ ꯆꯪꯂꯛꯂꯝꯃꯤ ꯃꯅꯦꯝ ꯃꯄꯨꯔꯣꯏꯕꯅ ꯆꯥꯅꯤꯡꯉꯤ ꯍꯥꯏꯔꯤꯕ ꯍꯦꯟꯁꯥꯡ ꯑꯗꯨ ꯊꯣꯡꯅꯕ ꯇꯧꯔꯤ ꯄꯥꯟ ꯏꯔꯣꯟꯕꯅꯤ ꯀꯥꯡꯁꯣꯏꯅꯤ ꯊꯥꯡꯖꯤꯟ ꯃꯦꯠꯄꯅꯤ ꯑꯩꯒꯤꯅ ꯀꯔꯤ ꯆꯥꯅꯤꯡꯕ ꯌꯥꯔꯦꯗ ꯑꯩꯗꯤ ꯀꯩꯝ ꯆꯥꯅꯤꯡꯗ꯭ꯔꯦ ꯃꯆꯤꯟꯗ ꯏꯁꯩ ꯃꯇꯦꯛ ꯃꯇꯦꯛ ꯉꯪꯗꯨꯅ ꯆꯥꯛ ꯊꯣꯡꯒꯠꯄ ꯍꯧꯔꯝꯂꯤ ꯄꯨꯡ 6 ꯈꯔ ꯍꯦꯟꯕꯒ ꯃꯃꯥ ꯃꯄꯨꯔꯣꯏꯕ ꯀꯧꯗꯨꯅ ꯆꯥꯛ ꯆꯥꯅꯕ ꯇꯧꯔꯝꯃꯤ ꯊꯣꯏꯕ ꯃꯈꯨꯠ ꯃꯁꯥ ꯁꯦꯡꯅ ꯍꯥꯝꯗꯨꯅ ꯆꯪꯂꯛꯂꯝꯃꯤ ꯄꯤꯁꯛꯁꯨ
ꯑꯩꯈꯣꯏ ꯅꯨꯄꯤꯒꯤ ꯃꯊꯦꯜ ꯃꯌꯥꯝꯁꯤꯗꯤ ꯍꯥꯎꯔꯅꯤ ꯁꯤꯗꯤ ꯂꯣꯏꯅ ꯍꯦꯛ ꯆꯥꯊꯣꯛꯀꯦꯗ ꯑꯩꯅ ꯄꯥꯝꯖꯕ ꯉꯥꯛꯇ ꯍꯦꯛ ꯊꯣꯡꯂꯦ ꯄꯤꯁꯛꯅ ꯍꯩꯃꯥ ꯍꯦꯟꯁꯥꯡꯕꯨ ꯑꯃꯇꯪ ꯊꯣꯡꯕ ꯌꯥꯕꯁꯤꯗ ꯀꯩꯒꯤꯅꯣ ꯏꯃꯧ ꯋꯥꯅꯕ ꯃꯌꯥꯝ ꯑꯃ ꯊꯣꯡꯖꯜꯂꯤꯕꯁꯤꯅ ꯏꯃꯥ ꯀꯩꯁꯨ ꯌꯥꯝꯕ ꯅꯠꯇꯦꯗ ꯊꯣꯏꯕꯅ ꯏꯃꯥ ꯑꯃ ꯑꯣꯏꯒꯦꯔꯥ ꯑꯅꯤ ꯑꯣꯏꯒꯦꯔꯥ ꯑꯩꯗꯤ ꯆꯥꯔꯦ ꯂꯩꯇ꯭ꯔꯦ ꯁꯤꯗꯤ ꯃꯍꯥꯎꯁꯤꯗꯤ ꯏꯔꯣꯟꯕꯁꯤꯅꯒ ꯍꯥꯎꯔꯤꯕ ꯄꯥꯟꯁꯤ ꯂꯩꯔꯤꯕ ꯑꯣꯏꯔꯗꯤꯅꯦ ꯍꯌꯦꯡꯗꯤ ꯄꯥꯟ ꯊꯣꯡꯕ ꯆꯥꯁꯤ ꯑꯍꯥꯎꯕ ꯆꯥꯛ ꯍꯦꯟꯖꯥꯡꯗꯤ ꯈꯪꯈ꯭ꯔꯕ ꯂꯩꯍꯥꯎꯅ ꯏꯃꯥ ꯍꯥꯎꯇ꯭ꯔꯕꯣ ꯑꯁꯤ ꯍꯥꯏꯗꯨꯅ ꯆꯥꯕ ꯍꯧꯔꯝꯃꯤ ꯃꯥꯁꯨ ꯄꯤꯁꯛꯅ ꯑꯁꯨꯛ ꯍꯥꯎꯕ ꯆꯥꯛ ꯌꯦꯟꯁꯥꯡꯁꯤ ꯆꯥꯕ ꯐꯪꯗꯦ ꯏꯃꯥꯗꯤ ꯁꯤꯒꯦ ꯇꯧꯔꯨꯔꯦꯗꯅ ꯏꯆꯥ ꯅꯨꯄꯥ ꯃꯁꯛ ꯐꯖꯕ ꯑꯁꯤꯅꯅꯦ ꯂꯨꯍꯣꯡꯉ ꯍꯦꯛ ꯌꯥꯗꯕꯗꯩ ꯍꯧꯖꯤꯛꯇꯤ ꯏꯃꯧ ꯂꯩꯔꯦ ꯆꯥꯛ ꯌꯦꯟꯖꯥꯡꯁꯨꯅꯦ ꯍꯥꯎꯅ ꯆꯥꯊꯔꯦꯗꯅ ꯁꯦ ꯏꯃꯥ ꯅꯃꯧ ꯅꯨꯄꯤꯁꯦ ꯍꯌꯦꯡ ꯃꯄꯥꯝ ꯆꯠꯅꯤ ꯍꯥꯏꯕꯅꯤ ꯁꯤꯟ ꯈꯔ ꯄꯤꯈꯣ ꯄꯤꯗꯗꯤ ꯏꯃꯧꯒꯤꯕꯣ ꯏꯃꯥꯁꯨꯅꯦ ꯌꯥꯎꯅ ꯆꯠꯂꯁꯤꯔ ꯈꯪꯗꯦ ꯏꯃꯧ ꯃꯁꯛ ꯐꯖꯕꯤꯁꯤ ꯄꯨꯗꯨꯅ ꯄꯨ ꯍꯦꯛꯅꯦ ꯂꯦꯅꯧ ꯃꯌꯥꯝ ꯃꯥꯡꯗ ꯂꯦꯟꯅꯒꯦ ꯏꯃꯧ ꯄꯨꯗꯨꯅꯅꯦ ꯃꯌꯥꯝ ꯃꯥꯡꯗ ꯂꯦꯟꯅꯒꯦꯗꯦꯍꯦ ꯂꯩꯍꯥꯎ ꯃꯣꯃꯣ ꯅꯣꯛꯅ ꯃꯄꯨꯔꯤꯕ ꯃꯅꯦꯝꯅ ꯁꯥꯟꯅꯔꯤꯕ ꯋꯥꯔꯤꯗꯨ ꯇꯥꯔꯔꯤ ꯑꯁꯨꯝꯅ ꯊꯣꯏꯕꯒꯤ ꯌꯨꯝꯕꯥꯟꯗꯤ ꯅꯨꯡꯉꯥꯏꯅ ꯄꯥꯜꯂꯤ ꯅꯨꯖꯥ ꯃꯈꯣꯏ ꯃꯥꯡꯒꯣꯜꯗ ꯃꯃꯥꯒ ꯐꯅꯦꯛ ꯃꯌꯥꯝ ꯑꯃ ꯇꯝꯗꯨꯅ ꯃꯆꯨ ꯐꯖꯕ ꯑꯊꯤꯕ ꯈꯜꯂꯤ ꯕꯦꯃꯥ ꯌꯦꯡꯉꯣꯏ ꯀꯥꯟꯅꯗꯦ ꯃꯁꯤꯒꯤ ꯐꯅꯦꯛꯁꯤ ꯌꯥꯝ ꯐꯖꯩ ꯏꯆꯥꯒꯤ ꯊꯝꯂꯒꯦ ꯑꯗꯨꯒꯅꯦ ꯑꯇꯩꯁꯤꯁꯤꯅꯅꯦ ꯍꯦꯛ ꯀꯩꯊꯦꯜꯗ ꯄꯨꯗꯨꯅ ꯌꯣꯜꯂꯨꯔꯒꯦ ꯏꯃꯥ ꯂꯣꯏꯅ ꯍꯦꯛ ꯄꯨꯗꯨꯅ ꯌꯣꯜꯂꯨ ꯑꯩꯒꯤꯗꯤ ꯃꯌꯥꯝꯁꯨ ꯂꯩꯔꯤ ꯌꯥꯗꯦ ꯑꯗꯣ ꯅꯅꯦꯅ ꯉꯔꯥꯡ ꯑꯩꯉꯣꯟꯗ ꯋꯥ ꯑꯃ ꯍꯥꯏꯔꯝꯃꯤ ꯋꯥꯐꯝꯗꯨꯅ ꯀꯔꯤꯅꯣ ꯅꯪꯕꯨ ꯇꯁꯦꯡꯅ ꯈꯪꯅꯕ꯭ꯔꯅꯦ ꯀꯩ ꯋꯥꯐꯝꯅꯣ ꯏꯃꯥ ꯅꯅꯦꯅ ꯑꯇꯥꯡꯕꯒꯤ ꯋꯥꯔꯤ ꯍꯧꯗꯣꯛꯂꯝꯃꯤ ꯃꯈꯣꯏ ꯃꯃꯥꯅꯁꯨ ꯑꯗꯨꯝ ꯍꯦꯛ ꯍꯥꯏꯗꯨꯅ ꯂꯩꯔꯤ ꯑꯍꯜ ꯂꯥꯛꯑꯒꯦ ꯍꯥꯏꯁꯤ ꯏꯃꯥꯕꯨ ꯀꯔꯤ ꯈꯨꯝꯃꯨ ꯍꯥꯏꯕꯅꯣ ꯅꯪꯒꯤ ꯑꯄꯥꯝꯗ ꯑꯃꯗꯤ ꯍꯥꯏꯌꯨꯗꯅ ꯅꯄꯥꯁꯨ ꯂꯩꯈꯤꯗ꯭ꯔꯦ ꯑꯗꯨ ꯑꯣꯏꯔꯕꯁꯨꯅꯦ ꯏꯃꯥꯅ ꯀꯔꯤꯝꯇ ꯏꯆꯥꯒꯤ ꯋꯥꯠꯍꯜꯂꯣꯏ ꯏꯃꯥ ꯑꯗꯨꯒꯤ ꯑꯣꯏꯔꯗꯤ ꯏꯃꯥꯅ ꯐꯅꯤ ꯈꯜꯂꯤꯕ ꯊꯕꯛ ꯑꯗꯨ ꯇꯧꯕꯤꯌꯨ ꯏꯃꯥꯒꯤ ꯑꯄꯥꯝꯕ ꯄꯨꯝꯕ ꯅꯆꯥꯏꯒꯤꯁꯨ ꯑꯄꯥꯝꯕꯅꯤ ꯌꯥꯅꯤꯡꯗꯕ ꯀꯩꯁꯨ ꯂꯩꯇꯦ ꯐꯔꯦ ꯑꯗꯨꯗꯤꯅꯦ ꯏꯃꯥ ꯃꯈꯣꯏꯒꯤ ꯑꯍꯜ ꯂꯃꯟ ꯊꯥꯔꯛꯅꯕ ꯍꯥꯏꯈ꯭ꯔꯒꯦ ꯑꯇꯥꯡꯕ ꯍꯥꯏꯔꯤꯕ ꯅꯨꯄꯥ ꯃꯆꯥꯁꯤ ꯌꯥꯝ ꯐꯕꯅꯤ ꯅꯨꯖꯥ ꯇꯨꯃꯤꯟꯅ ꯂꯩ ꯃꯈꯣꯏꯁꯨ ꯑꯍꯟꯁꯤꯡ ꯊꯥꯔꯛꯇꯨꯅ ꯂꯨꯍꯣꯡꯕꯒꯤ ꯋꯥꯐꯝ ꯑꯗꯨ ꯌꯥꯁꯤꯟꯅꯔꯝꯂꯤ ꯑꯗꯨꯝ ꯇꯧꯗꯨꯅ ꯑꯇꯥꯡꯕ ꯑꯃꯗꯤ ꯅꯨꯖꯥ ꯃꯈꯣꯏ ꯑꯅꯤꯁꯨ ꯈꯨꯟꯖꯥꯁꯤꯡꯅ ꯈꯪꯅꯗꯨꯅ ꯂꯨꯍꯣꯡꯂꯝꯃꯤ ꯑꯇꯥꯡꯕ ꯂꯨꯍꯣꯡꯈꯤꯕ ꯃꯇꯝꯗ ꯈꯨꯟ ꯑꯁꯤꯗ ꯂꯩꯕ ꯑꯇꯥꯡꯕꯗ ꯉꯥꯎꯖꯕ ꯅꯨꯄꯤ ꯃꯌꯥꯝ ꯑꯃ ꯂꯩꯔꯝꯃꯤ ꯅꯨꯄꯤꯁꯤ ꯑꯇꯥꯡꯕ ꯂꯨꯍꯣꯡꯕ ꯅꯨꯃꯤꯠ ꯑꯁꯤꯗ ꯌꯥꯝꯅ ꯀꯞꯆꯩ ꯃꯆꯥꯅꯨꯄꯥ ꯅꯨꯄꯤ ꯊꯤꯕ ꯈꯪꯗ꯭ꯔꯕ ꯑꯁꯤꯅ ꯂꯨꯍꯣꯡꯕ ꯎꯔꯒ ꯃꯃꯥ ꯃꯄꯥ ꯑꯣꯏꯔꯤꯕ ꯑꯅꯤꯒꯤ ꯊꯃꯣꯏꯗ ꯑꯄꯦꯟꯕ ꯄꯣꯛꯂꯝꯃꯤ ꯑꯁꯨꯝꯅ ꯊꯥ ꯈꯔ ꯂꯩꯔꯕ ꯃꯇꯨꯡꯗꯅꯤ ꯑꯇꯥꯡꯕꯗ ꯉꯥꯎꯖꯕ ꯅꯨꯄꯤ ꯑꯔꯤꯕꯤ ꯑꯃ ꯂꯩ ꯅꯨꯄꯤ ꯑꯁꯤꯒꯤ ꯃꯃꯤꯡ ꯁꯅꯥꯔꯩ ꯀꯧꯔꯝꯃꯤ ꯁꯅꯥꯔꯩ ꯑꯇꯥꯡꯕ ꯍꯣꯏꯗ ꯂꯥꯛꯂꯝꯃꯤ ꯇꯟꯗꯦ ꯃꯥꯟꯗꯦ ꯊꯥꯔꯤ ꯁꯅꯥꯔꯩ ꯎꯕꯗ ꯍꯔꯥꯎꯅ ꯃꯌꯨꯝꯗ ꯀꯧꯁꯤꯜꯂꯝꯃꯤ ꯍꯥꯏ ꯁꯅꯥꯔꯩ ꯎꯗ ꯀꯨꯏꯔꯦꯗ ꯂꯥꯎꯅꯦ ꯅꯪꯕꯣ ꯏꯅꯦꯒ ꯋꯥꯔꯤ ꯈꯔ ꯁꯥꯁꯤꯅꯦ ꯏꯅꯦ ꯁꯨꯝ ꯀꯣꯏꯊꯣꯔꯛꯄꯅꯤ ꯍꯣꯏꯅꯦ ꯈꯔ ꯀꯣꯏꯊꯣꯔꯛꯂꯣ ꯉꯥꯏꯈꯣꯅꯤ ꯏꯅꯦ ꯋꯥ ꯑꯃꯇ ꯍꯥꯏꯒꯦꯅꯤ ꯉꯁꯤꯗꯤ ꯀꯩꯅꯣ ꯏꯅꯦ ꯅꯪꯅꯅꯦ ꯍꯟꯗꯛ ꯍꯧꯅꯤꯅꯦ ꯍꯥꯏꯔꯤꯕ ꯃꯔꯨꯞꯇꯣ ꯏꯅꯦ ꯑꯃꯇ ꯌꯥꯎꯍꯧꯒꯦ ꯌꯥꯔꯣꯏꯗ꯭ꯔꯣ ꯌꯥꯏꯗꯦ ꯏꯅꯦ ꯌꯥꯎ ꯏꯅꯦ ꯍꯟꯗꯛꯀꯤ ꯃꯔꯨꯞ ꯍꯧꯔꯤꯕꯁꯤꯅ ꯂꯣꯏꯁꯤꯜꯂꯅꯤ ꯑꯁꯤ ꯍꯦꯛ ꯂꯣꯏꯕꯒꯅꯦ ꯑꯩꯈꯣꯏ ꯃꯥꯝꯃ ꯍꯣꯏꯗ ꯂꯩꯈ꯭ꯔꯦ ꯁꯤꯗ ꯂꯩꯕꯁꯤ ꯑꯩ ꯌꯥꯝ ꯊꯃꯣꯏ ꯀꯥꯏꯔꯦ ꯏꯅꯦ ꯌꯦꯡꯉꯨ ꯑꯩꯒꯤ ꯈꯨꯃꯤꯠꯁꯤ ꯂꯝ 10 ꯁꯥꯡꯉꯤ ꯌꯥꯝ ꯂꯤꯔꯦ ꯏꯀꯥꯏꯔꯦ ꯑꯩꯈꯣꯏ ꯃꯥꯝꯃ ꯍꯣꯏꯗ ꯅꯨꯡꯉꯥꯏꯅ ꯂꯩꯔꯨꯔꯒꯦ ꯁꯤꯗ ꯁꯨꯝ ꯂꯩꯕꯁꯦ ꯎꯅꯤꯡꯗꯕ ꯃꯤ ꯁꯨꯝ ꯎꯔꯛꯀꯗꯧꯔꯦ ꯀꯅꯥꯅꯣꯅꯦ ꯅꯪꯅ ꯍꯥꯏꯔꯤꯕ ꯃꯤꯗꯨꯅ ꯂꯩ ꯏꯅꯦ ꯈꯪꯉꯨꯔꯅꯨ ꯃꯤꯗꯨꯗꯤ ꯑꯗꯣ ꯏꯅꯦ ꯑꯩ ꯆꯠꯂꯒꯦ ꯑꯗꯣ ꯅꯈꯣꯏ ꯃꯧꯗꯨꯕꯨꯗꯤ ꯌꯥꯝ ꯐꯕ꯭ꯔꯣ ꯏꯅꯦꯕꯨ ꯌꯥꯝ ꯂꯨꯅ ꯇꯧꯕꯤꯕ꯭ꯔꯣ ꯐꯩ ꯏꯅꯦꯕꯨꯁꯨꯅꯦ ꯌꯥꯝ ꯂꯨꯅ ꯇꯧꯕꯤ ꯅꯪ ꯃꯥꯃꯁꯨꯅꯦ ꯂꯨꯅ ꯇꯧꯕꯤꯌꯦ ꯍꯧꯖꯤꯛꯇꯤ ꯏꯃꯧ ꯂꯩꯔꯕꯅꯤꯅꯅꯦ ꯏꯅꯦꯁꯨ ꯅꯦꯅꯥ ꯇꯥꯅ ꯂꯩꯕ ꯐꯪꯉꯤ ꯐꯔꯦ ꯏꯅꯦꯅꯕꯨ ꯅꯨꯡꯉꯥꯏꯅ ꯂꯩꯔꯗꯤ ꯑꯩꯗꯤ ꯏꯅꯦꯒꯤ ꯈꯟꯕꯗ ꯋꯥꯔꯨꯔꯦ ꯃꯧꯅ ꯊꯤꯅ ꯇꯧꯕ꯭ꯔꯥꯅ ꯐꯕꯁꯨ ꯃꯥꯜꯂꯤꯗ ꯃꯧꯗꯤ ꯃꯁꯛꯁꯨ ꯐꯖꯩ ꯁꯅꯥꯔꯩ ꯏꯃꯨꯡꯂꯣꯝꯗ ꯍꯥꯏꯐꯦꯠ ꯌꯦꯡꯂꯝꯂꯒ ꯃꯥꯁꯨ ꯆꯠꯂꯒꯦ ꯍꯥꯏꯅ ꯊꯣꯛꯂꯛꯂꯝꯃꯤ ꯃꯥꯅ ꯑꯁꯨꯝꯅ ꯊꯣꯛꯂꯛꯄꯗ ꯑꯇꯥꯡꯕꯒ ꯍꯦꯛ ꯊꯦꯡꯅꯔꯨꯔꯦ ꯁꯅꯥꯔꯩ ꯄꯦꯔꯤ ꯌꯦꯡꯗꯨꯅ ꯍꯥꯏꯔꯛꯂꯝꯃꯤ ꯑꯇꯥꯡꯕ ꯅꯪꯗꯤ ꯄꯥꯈꯪ ꯃꯆꯥ ꯑꯗꯨꯝ ꯃꯥꯜꯂꯝꯃꯤꯗ
ꯍꯣꯏ ꯆꯦ ꯏꯆꯦꯕꯨ ꯀꯩꯗꯧꯕ ꯂꯥꯛꯑꯝꯕꯅꯣ ꯁꯅꯥꯔꯩ ꯏꯆꯦ ꯀꯩꯅ ꯀꯧꯔꯛꯄꯗꯨꯗ ꯅꯨꯡꯗꯤ ꯅꯨꯡꯉꯥꯏꯖꯗꯦ ꯑꯗꯨꯕꯨ ꯀꯩꯁꯨ ꯈꯟꯗꯅ ꯁꯨꯝ ꯏꯅꯦꯒꯤ ꯅꯥꯛꯇ ꯂꯥꯛꯑꯝꯕꯅꯤ ꯆꯠꯂꯒꯦ ꯅꯪꯗꯤ ꯀꯥꯏ ꯆꯠꯂꯨꯏꯅꯣ ꯆꯪꯉꯣ ꯌꯨꯝꯗ ꯑꯁꯤ ꯍꯥꯏꯔꯝꯂꯒ ꯃꯌꯨꯝꯗ ꯆꯠꯈ꯭ꯔꯦ ꯑꯇꯥꯡꯕꯁꯨ ꯃꯌꯨꯝꯗ ꯆꯪꯂꯛꯂꯝꯃꯤ ꯏꯆꯦ ꯀꯔꯤꯅꯣ ꯈꯪꯗꯦꯕ ꯑꯇꯣꯝꯕꯤ ꯑꯣꯏꯁꯤꯟꯗꯣꯏꯅꯤ ꯑꯩꯅ ꯁꯥꯎꯔꯛꯇꯅ ꯑꯗꯨ ꯅꯨꯡꯉꯥꯏꯇꯦ ꯇꯧꯅꯤ ꯏꯕꯣꯍꯜꯅ ꯃꯃꯥ ꯍꯧꯖꯤꯛꯇꯤ ꯅꯃꯧ ꯂꯥꯛꯑꯕꯅꯤꯅ ꯏꯁꯧ ꯂꯥꯡꯕ ꯂꯦꯞꯄꯦꯅꯦ ꯃꯈꯣꯏ ꯃꯄꯥꯁꯨ ꯍꯧꯖꯤꯛꯇꯤ ꯅꯃꯧ ꯂꯥꯛꯄꯗꯩ ꯃꯊꯥ ꯁꯥꯕ ꯂꯦꯞꯄꯁꯤꯗꯤ ꯅꯆꯥꯅꯨꯄꯥ ꯅꯨꯄꯤ ꯊꯤꯕ ꯈꯪꯗꯦ ꯍꯥꯏꯕꯗꯨ ꯍꯧꯖꯤꯛꯇꯤ ꯈꯪꯂꯦꯅꯦ ꯄꯥꯈꯪ ꯁꯥꯔꯤ ꯑꯣꯏꯗ꯭ꯔꯤꯕ꯭ꯔꯥ ꯃꯃꯥꯒ ꯃꯄꯥꯒꯅ ꯊꯋꯥꯏ ꯇꯥꯅ ꯅꯣꯛꯂꯤꯕꯗꯣ ꯂꯥꯞꯇꯛꯅ ꯆꯪꯂꯛꯂꯤꯕ ꯑꯇꯥꯡꯕꯅ ꯎꯔꯦ ꯏꯃꯧꯅ ꯂꯣꯟꯕ ꯁꯥꯁꯤꯃꯨꯛꯅꯦ ꯍꯥꯎꯕ ꯂꯩꯇꯦ ꯍꯥꯏꯗꯨ ꯑꯩꯒꯤ ꯏꯃꯧ ꯁꯅꯥꯅꯕꯨꯅꯦ ꯊꯣꯡꯕ ꯆꯥꯛ ꯍꯦꯟꯁꯥꯡ ꯄꯨꯝꯅꯃꯛꯅꯦ ꯂꯣꯏꯅ ꯍꯦꯛ ꯍꯥꯎꯕ ꯁꯤ ꯃꯍꯥꯎꯇꯦ ꯍꯥꯏꯅꯤꯡꯉꯥꯏ ꯂꯩꯇꯦ ꯑꯗꯨꯅꯤ ꯏꯃꯧꯒꯤ ꯍꯥꯎꯈ꯭ꯔꯕ ꯆꯥꯁꯤ ꯀꯌꯥꯝ ꯀꯨꯏꯅꯅꯣ ꯅꯪ ꯑꯩꯅ ꯊꯛꯄ ꯐꯪꯂꯣꯏꯗ꯭ꯔꯥꯅ ꯈꯜꯂꯛꯈꯤꯕꯗꯣ ꯑꯗꯣ ꯍꯧꯖꯤꯛꯇꯤ ꯐꯪꯂꯦ ꯅꯠꯇ꯭ꯔꯥ ꯃꯣꯏ ꯃꯄꯥ ꯃꯈꯣꯏ ꯏꯃꯨꯡ ꯃꯅꯨꯡ ꯑꯁꯨꯝꯅ ꯃꯥꯡꯒꯣꯜꯗ ꯄꯨꯂꯞ ꯂꯩꯗꯨꯅ ꯋꯥꯔꯤ ꯋꯥꯇꯥꯏ ꯇꯧꯔꯤꯉꯩ ꯊꯣꯡꯒꯥꯜꯂꯣꯝꯗꯒꯤ ꯅꯨꯄꯤ ꯃꯆꯥ ꯑꯃ ꯆꯪꯂꯛꯂꯝꯃꯤ ꯊꯥꯔꯤꯛꯅ ꯍꯩꯃ ꯊꯣꯏꯅꯨ ꯅꯠꯇ꯭ꯔꯣ ꯃꯥꯅꯤꯅꯦ ꯑꯇꯥꯡꯕꯒꯤ ꯂꯨꯍꯣꯡꯕꯁꯨ ꯑꯩꯗꯤ ꯂꯥꯛꯍꯧꯗ꯭ꯔꯦ ꯄꯣꯄꯥꯡ ꯄꯤꯒꯦꯅ ꯂꯥꯛꯏꯅꯤ ꯑꯁꯤ ꯍꯥꯏꯔꯒ ꯆꯪꯂꯛꯇꯨꯅ ꯐꯝꯃꯤ ꯑꯇꯥꯡꯕ ꯏꯃꯨꯡꯗ ꯆꯪꯈ꯭ꯔꯦ ꯃꯥ ꯍꯧꯖꯤꯛꯇꯤ ꯊꯣꯏꯅꯨꯕꯨ ꯎꯅꯤꯡꯕ ꯐꯥꯎꯗ꯭ꯔꯦ ꯊꯣꯏꯅꯨꯁꯨ ꯄꯣꯄꯥꯡ ꯄꯤꯔꯝꯃꯒ ꯉꯥꯛ ꯋꯥꯔꯤ ꯋꯥꯇꯥꯏ ꯇꯧꯔꯝꯂꯒ ꯍꯟꯈ꯭ꯔꯦ ꯑꯇꯥꯡꯕꯒꯤ ꯏꯃꯨꯡꯁꯨ ꯍꯧꯖꯤꯛꯇꯤ ꯏꯪꯅ ꯆꯤꯛꯅ ꯑꯋꯥꯠ ꯑꯄꯥ ꯂꯩꯇꯅ ꯍꯔꯥꯎꯅ ꯅꯨꯡꯉꯥꯏꯅ ꯄꯥꯟꯈꯤꯔꯝꯃꯤ